ꯃꯌꯥꯝꯅ ꯅꯨꯡꯁꯤꯕꯤꯗꯨꯅ channel ꯑꯁꯤꯕꯨ subscribe ꯇꯧꯕꯤꯔꯝꯃꯨ and turn on the bell button. ꯋꯥꯡ, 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 ꯋꯥꯡ꯫ ꯃꯩꯈꯨ ꯋꯥꯡ, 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 ꯋꯥꯡ꯫ ꯀꯔꯤꯅꯤ? ꯄꯨꯟꯁꯤꯁꯤꯗ ꯔꯦꯟꯖ ꯔꯣꯚꯔ ꯑꯃ ꯊꯧꯔꯒ ꯑꯩꯈꯣꯏ ꯑꯦꯛꯁꯀꯤ ꯃꯃꯥꯡꯗ ꯍꯨꯏꯠ ꯂꯥꯎ ꯃꯥꯏ ꯃꯃꯥꯡ ꯊꯧꯖꯤꯜꯂꯒ ꯃꯥꯅ ꯁꯥꯇꯤꯟ ꯑꯃ ꯇꯨꯞꯄꯒ ꯅꯣꯡꯂꯛꯇꯨꯗ ꯃꯈꯨꯠ ꯍꯥꯏꯔꯝꯃꯒ ꯂꯩꯔꯝꯕꯗꯣ, ꯃꯥꯅ ꯍꯥꯏꯔꯛꯄꯗꯣ, "ꯇꯥꯃꯣ, ꯑꯁꯥꯏꯐꯥꯎꯗ ꯌꯥꯎꯖꯍꯧꯒꯦ" ꯀꯥꯏꯅ ꯍꯥꯏꯔꯛꯑꯒ ꯑꯩꯅ ꯀꯃꯥꯏꯅ ꯍꯥꯏꯅꯤ ꯈꯪꯕ꯭ꯔꯥ? "ꯅꯨꯡꯉꯥꯏꯗꯧ ꯃꯥꯟꯗꯦꯕꯣ, ꯑꯩꯗꯤ ꯅꯨꯄꯤ ꯎꯅꯕ ꯆꯠꯄꯅꯤ" ꯀꯥꯏ꯫ ꯒꯟꯖꯥ ꯊꯛꯄ ꯃꯤꯒꯤꯁꯨ ꯈꯤꯇꯪ ꯈꯟꯕꯤꯕꯗꯤ ꯐꯕꯅꯤ ꯏꯕꯨꯡꯉꯣ꯫ ꯁꯤꯒꯨꯝꯕ ꯃꯊꯣꯡ ꯃꯔꯝ ꯈꯪꯗꯕ nonsense, you bloody! Are you crazy? You're fucking paranoid, man. You are fucking, you are fucking. You fucking, fucking, you bloody, you bloody, fuck you, bloody bastard bitch. You fuck you, fuck you. Bloody fuck you, bloody. Fucking mother, bloody fuck bitch. Bitch, you bloody fuck you, you. Bro, bro, bro. ꯏꯕꯨꯡꯉꯣ, ꯀꯩ ꯂꯩꯔꯦ? ꯀꯣꯔꯣꯅꯥ ꯐꯕ ꯉꯝꯕ ꯍꯤꯗꯥꯛ ꯑꯃ ꯊꯣꯛꯂꯛꯄ, ꯑꯗꯨ ꯑꯝꯇ ꯌꯦꯡꯕꯤꯍꯧꯒꯦꯔꯥ? ꯁꯅꯥ ꯂꯩꯕꯥꯛ ꯃꯅꯤꯄꯨꯔ, ꯃꯅꯤꯄꯨꯔ꯫ ꯕ꯭ꯔꯣ, ꯅꯪ ꯍꯤꯗꯥꯛꯇꯣ ꯌꯦꯡꯕꯤꯔꯣ꯫ ꯅꯪꯅ ꯍꯥꯏꯔꯤꯕ ꯋꯥꯍꯩꯗꯨ ꯑꯣꯟꯅꯔꯦꯀꯣ꯫ ꯑꯣ, ꯅꯪꯒꯤꯁꯤꯕꯨ ꯀꯣꯔꯣꯅꯥ ꯚꯦꯛꯁꯤꯟ ꯀꯥꯞꯇ꯭ꯔꯁꯨ ꯌꯥꯗ꯭ꯔꯣ? ꯈꯪꯗꯦꯗ ꯕ꯭ꯔꯣ, ꯑꯗꯨꯗꯤ ꯑꯗꯣ ꯀꯣꯔꯣꯅꯥꯗꯤ ꯐꯕ ꯉꯝꯃꯦ ꯍꯥꯏꯕꯅꯤ꯫ ꯀꯣꯔꯣꯅꯥ ꯚꯦꯛꯁꯤꯟ ꯆꯦꯟꯅꯅꯕ ꯄꯣꯛꯄ ꯃꯆꯥꯅꯤ ꯅꯪ꯫ ꯅꯁꯥ ꯀꯟꯈꯠꯅꯕ ꯂꯩ ꯍꯥꯏꯌꯣ꯫ ꯅꯈꯖꯥꯏ ꯈꯨꯕꯥꯛ ꯊꯥꯗꯅꯤꯕꯣ, ꯀꯣꯔꯣꯅꯥ ꯐꯕ ꯉꯝꯕ ꯍꯤꯗꯥꯛꯅꯤ ꯀꯥꯏꯅ꯫ ꯀꯣꯔꯣꯅꯥꯗꯒꯤ ꯉꯥꯛꯊꯣꯛꯄ ꯉꯝꯅꯕ ꯏꯁꯥꯁꯦ ꯈꯤꯇꯪ ꯀꯟꯈꯠꯅꯕꯅꯦ, ꯏꯃ꯭ꯌꯨꯟ ꯕꯨꯁꯇꯔꯅꯦ ꯍꯥꯏꯒꯦ ꯍꯥꯏꯔꯣ? ꯀꯣꯔꯣꯅꯥ ꯐꯅꯕ ꯍꯤꯗꯥꯛꯅꯤ꯫ ꯑꯩꯈꯣꯏ ꯀꯝꯄꯅꯤꯅ ꯍꯥꯏꯕ꯫ ꯑꯩꯅꯁꯨ ꯑꯃꯨꯛ ꯍꯥꯏꯈ꯭ꯔꯦ, ꯇꯥꯍꯧꯗ꯭ꯔꯣ? ꯅꯈꯖꯥꯏꯗꯨꯗ ꯑꯩꯁꯨ ꯊꯤꯜꯂꯛꯀꯅꯤꯍꯦ ꯅꯥꯝꯃꯗꯣ꯫ ꯏꯕꯨꯡꯉꯣ, ꯀꯣꯔꯣꯅꯥ ꯆꯪꯗꯅꯕ ꯍꯤꯗꯥꯛ ꯊꯛꯎ ꯂꯥꯎꯅꯦ꯫ ꯁꯦ, ꯁꯦ, ꯑꯕꯣꯛ, ꯑꯝꯇ ꯌꯦꯡꯒꯦꯅꯦ꯫ ꯁꯦ, ꯁꯦ, ꯁꯦ꯫ ꯑꯣ, ꯁꯤꯁꯦ ꯉꯁꯥꯏ ꯅꯤꯡꯁꯤꯡꯈ꯭ꯔꯦꯗ꯫ ꯀꯣꯔꯣꯅꯥ ꯚꯦꯛꯁꯤꯟ ꯀꯥꯞꯇ꯭ꯔꯁꯨ ꯌꯥꯅꯤꯅꯦ ꯅꯪꯗꯤ ꯑꯗꯨꯗꯤ꯫ ꯑꯧ, ꯌꯥꯔꯅꯤ, ꯌꯥꯔꯅꯤ꯫ ꯀꯥ ꯆꯦꯟꯗꯅꯕ ꯄꯣꯛꯄ ꯃꯆꯥ꯫ ꯂꯤꯁꯤꯟꯕꯨ ꯑꯔꯦꯝꯕ ꯇꯥꯍꯟꯕ꯫ ꯅꯨꯡꯉꯥꯏꯅꯤ ꯈꯪꯅꯤꯅ ꯅꯪ ꯂꯩꯔꯝꯃꯨ ꯈꯪꯅꯤ꯫ ꯂꯥꯡꯇꯛꯅꯅ ꯊꯤꯔꯤꯌꯦ꯫ ꯀꯣꯔꯣꯅꯥ ꯚꯦꯛꯁꯤꯟꯗꯒꯤ ꯍꯦꯟꯅ ꯐꯕ ꯍꯤꯗꯥꯛ ꯑꯃ ꯊꯣꯛꯂꯛꯑꯦ ꯃꯌꯥꯝ꯫ ꯑꯄꯥꯝꯕ ꯌꯥꯎꯔꯗꯤ ꯂꯧꯕꯤꯌꯨ ꯂꯥꯎ꯫ ꯁ꯭ꯂꯤꯞ ꯑꯃ ꯂꯨꯄꯥ 500ꯅꯤ꯫ ꯃꯌꯥꯝ ꯂꯧꯕꯤꯌꯨ, ꯃꯌꯥꯝ ꯂꯧꯕꯤꯌꯨ꯫ ꯀꯣꯔꯣꯅꯥ ꯅꯥꯍꯟꯅꯤꯡꯗ꯭ꯔꯕꯗꯤ ꯁꯨꯝꯕ ꯍꯤꯗꯥꯛꯁꯦ ꯈꯔ ꯆꯥꯕꯤꯌꯨ꯫ ꯚꯦꯛꯁꯤꯟ ꯀꯥꯞꯇ꯭ꯔꯁꯨ ꯌꯥꯒꯅꯤ꯫ ꯀꯩꯗ ꯂꯩꯕꯒꯦ? ꯑꯗꯨꯝ ꯑꯅꯥꯕꯗꯣ ꯐꯒꯅꯤ꯫ ꯅꯤꯡꯊꯤꯖꯔꯕꯤ꯫ ꯂꯨꯄꯥ 500, ꯂꯨꯄꯥ 500, ꯏꯃꯨꯟ ꯕꯨꯁꯇꯔ ꯂꯨꯄꯥ 100, ꯏꯃꯨꯟ ꯕꯨꯁꯇꯔ, ꯏꯃꯨꯟ ꯕꯨꯁꯇꯔ ꯀꯣꯔꯣꯅꯥꯗꯒꯤ ꯈꯤꯇꯪ꯫ ꯎꯔꯦ ꯉꯁꯤꯗꯤ꯫